ꯃꯌꯥꯝ ꯄꯨꯝꯅꯃꯛꯄꯨ ꯌꯨꯇ꯭ꯌꯨꯕ ꯆꯦꯅꯦꯜ ꯌꯪ ꯃꯥꯏꯟꯁꯅ ꯇꯔꯥꯝꯅ ꯑꯣꯛꯆꯔꯤ꯫ ꯉꯁꯤ ꯃꯌꯥꯝꯗ ꯂꯤꯒꯗꯧꯔꯤꯕ ꯋꯥꯔꯤ ꯑꯁꯤꯒꯤ ꯃꯃꯤꯡ ꯃꯤꯅꯥꯏꯅ ꯔꯥꯖꯀꯨꯃꯥꯔꯤ ꯂꯨꯍꯣꯡꯕ꯫ ꯋꯥꯔꯤ ꯑꯁꯤ ꯍꯧꯖꯔꯛꯂꯒꯦ꯫ ꯂꯩꯕꯥꯛ ꯑꯃꯗ ꯅꯤꯡꯊꯧ ꯑꯃꯗꯤ ꯃꯍꯥꯔꯥꯅꯤ ꯑꯅꯤꯒꯤ ꯃꯁꯛ ꯃꯇꯧ ꯌꯥꯝꯅ ꯐꯖꯕꯤ ꯃꯆꯥꯅꯨꯄꯤ ꯔꯥꯖꯀꯨꯃꯥꯔꯤ ꯑꯍꯨꯝ ꯂꯩꯔꯝꯃꯤ꯫ ꯅꯤꯡꯊꯧ ꯃꯍꯥꯔꯥꯅꯤ ꯑꯅꯤꯗꯨ ꯅꯨꯃꯤꯠ ꯆꯨꯞꯄ ꯑꯃ ꯃꯆꯥꯁꯤꯡꯗꯨ ꯀꯔꯝꯅ ꯅꯨꯡꯉꯥꯏꯅ ꯊꯝꯒꯅꯤ ꯈꯟꯗꯨꯅ ꯂꯩꯔꯝꯃꯤ꯫ ꯅꯣꯡꯃꯗꯤ ꯃꯆꯥꯁꯤꯡ ꯑꯗꯨꯅ ꯃꯄꯥꯗ ꯍꯥꯏꯔꯝꯃꯤ, "ꯏꯄꯥ ꯏꯕꯨꯡꯉꯣ, ꯑꯩꯈꯣꯏ ꯁꯍꯔꯗꯒꯤ ꯈꯔ ꯂꯥꯞꯊꯣꯛꯂꯒ ꯄꯤꯛꯅꯤꯛ ꯑꯃ ꯆꯠꯂꯨꯁꯤ꯫ ꯑꯩꯈꯣꯏ ꯆꯥꯕ ꯊꯛꯄ ꯌꯥꯝꯅ ꯄꯥꯝꯃꯤ꯫" ꯃꯄꯥ ꯅꯤꯡꯊꯧꯗꯨꯅ ꯈꯨꯝꯂꯛꯂꯝꯃꯤ, "ꯍꯣꯏ ꯏꯆꯥꯁꯥ, ꯅꯈꯣꯏꯅ ꯄꯥꯝꯂꯕꯗꯤ ꯆꯠꯄ ꯇꯥꯔꯦꯗꯅ꯫" ꯅꯤꯡꯊꯧꯗꯨꯅ ꯄꯤꯛꯅꯤꯛ ꯑꯗꯨ ꯆꯠꯄꯗ ꯆꯪꯒꯗꯕ ꯄꯨꯝꯅꯃꯛꯇꯨ ꯁꯦꯝ ꯁꯥꯅꯕ ꯌꯥꯊꯪ ꯄꯤꯔꯝꯃꯤ꯫ ꯆꯥꯅ ꯊꯛꯅꯕ ꯄꯨꯝꯅꯃꯛꯇꯨ ꯁꯦꯝ ꯁꯥꯕ ꯂꯣꯏꯔꯕ ꯃꯇꯨꯡꯗ ꯁꯒꯣꯜ ꯒꯥꯔꯤ ꯑꯃꯗ ꯍꯥꯞꯂꯝꯃꯤ꯫ ꯑꯗꯨꯒ ꯅꯤꯡꯊꯧꯗꯨꯒꯤ ꯏꯃꯨꯡ ꯃꯅꯨꯡꯗꯨꯅ ꯗꯣꯂꯥꯏ ꯑꯃꯗ ꯇꯣꯡꯗꯨꯅ ꯁꯍꯔꯗꯒꯤ ꯈꯨꯡꯒꯪ ꯑꯃꯗ ꯈꯣꯡꯁꯥꯜꯂꯛꯂꯝꯃꯤ꯫ ꯃꯥꯏꯜ ꯈꯔ ꯆꯠꯂꯕ ꯃꯇꯨꯡꯗ ꯃꯈꯣꯏꯅ ꯅꯤꯡꯊꯧꯗꯨꯒꯤ ꯂꯩꯀꯣꯜ ꯑꯃꯗ ꯌꯧꯔꯛꯂꯝꯃꯤ꯫ ꯂꯝꯕꯤ ꯂꯝꯁꯥꯡ ꯂꯥꯛꯄꯒꯤ ꯃꯈꯣꯏ ꯆꯥꯛ ꯌꯥꯝꯅ ꯂꯥꯝꯂꯝꯃꯤ꯫ ꯑꯗꯨꯅ ꯃꯈꯣꯏꯅ ꯄꯨꯔꯛꯄ ꯄꯨꯝꯅꯃꯛꯇꯨ ꯃꯕꯨꯛ ꯊꯟꯅ ꯆꯥꯊꯣꯛꯂꯝꯃꯤ꯫ ꯆꯥꯕ ꯊꯛꯄ ꯂꯣꯏꯔꯒ ꯔꯥꯖꯀꯨꯃꯥꯔꯤꯁꯤꯡ ꯑꯗꯨꯅ ꯃꯄꯥ ꯅꯤꯡꯊꯧꯗ ꯍꯥꯏꯔꯝꯃꯤ, "ꯏꯄꯥ ꯏꯕꯨꯡꯉꯣ, ꯏꯃꯥ ꯏꯕꯦꯝꯃ, ꯑꯩꯈꯣꯏ ꯂꯩꯀꯣꯜꯁꯤꯒꯤ ꯐꯖꯕꯁꯦ ꯌꯦꯡꯂꯨꯒꯦ꯫ ꯌꯨꯝ ꯍꯜꯂꯝꯗꯥꯏꯗ ꯑꯩꯈꯣꯏꯕꯨ ꯀꯧꯔꯛꯎ꯫" ꯃꯗꯨ ꯍꯥꯏꯔꯝꯂꯒ ꯔꯥꯖꯀꯨꯃꯥꯔꯤ ꯑꯍꯨꯝꯗꯨ ꯃꯐꯝꯗꯨꯗꯒꯤ ꯆꯠꯈꯤꯔꯝꯃꯤ꯫ ꯃꯈꯣꯏꯅ ꯂꯩꯀꯣꯜꯒꯤ ꯁꯝꯕꯜ ꯑꯗꯨ ꯍꯦꯛ ꯂꯥꯟꯊꯣꯛꯄꯒ ꯑꯃꯨꯕ ꯅꯣꯡꯅ ꯃꯈꯣꯏꯕꯨ ꯀꯨꯞꯁꯤꯟꯈꯤꯔꯝꯃꯤ꯫ ꯅꯣꯡꯅ ꯃꯈꯣꯏꯕꯨ ꯆꯠꯂꯤꯕꯗꯨ ꯀꯗꯥꯏꯗꯅꯣ ꯍꯥꯏꯕꯗꯨ ꯎꯍꯜꯂꯝꯗꯦ꯫ ꯅꯤꯡꯊꯧ ꯃꯍꯥꯔꯥꯅꯤ ꯑꯅꯤꯗꯨꯗꯤ ꯂꯩꯀꯣꯜꯗꯨꯗ ꯇꯟꯅ ꯐꯝꯗꯨꯅ ꯂꯩꯔꯝꯃꯤ꯫ ꯄꯨꯡ 1-2ꯗꯤ ꯍꯧꯈꯤꯔꯝꯃꯤ꯫ ꯅꯨꯃꯤꯠꯁꯨ ꯃꯌꯨꯝ ꯆꯪꯂꯛꯀꯗꯧꯔꯦ꯫ ꯃꯈꯣꯏ ꯃꯌꯨꯝ ꯍꯟꯕꯒꯤ ꯃꯇꯝ ꯑꯣꯏꯔꯛꯂꯦ ꯈꯜꯂꯝꯃꯤ꯫ ꯃꯔꯝ ꯑꯗꯨꯅ ꯅꯤꯡꯊꯧ ꯃꯍꯥꯔꯥꯅꯤ ꯑꯅꯤꯅ ꯃꯆꯥꯅꯨꯄꯤ ꯑꯍꯨꯝꯗꯨꯕꯨ ꯀꯧꯔꯝꯃꯤ꯫ ꯑꯗꯨꯕꯨ ꯃꯈꯣꯏꯗꯤ ꯈꯨꯝꯂꯛꯂꯝꯗꯦ꯫ ꯃꯆꯥꯅꯨꯄꯤꯁꯤꯡ ꯑꯗꯨꯅ ꯈꯨꯝꯂꯛꯇꯕꯗꯨꯗ ꯃꯈꯣꯏꯅ ꯂꯩꯀꯣꯜ ꯑꯗꯨꯒꯤ ꯃꯐꯝ ꯈꯨꯗꯤꯡꯗ ꯊꯤꯔꯝꯃꯤ꯫ ꯑꯗꯨꯕꯨ ꯃꯆꯥꯁꯤꯡꯗꯨ ꯊꯤꯕ ꯐꯪꯗꯕꯗꯒꯤ ꯃꯅꯥꯛ ꯅꯛꯄ ꯎꯃꯪꯗꯁꯨ ꯆꯠꯇꯨꯅ ꯊꯤꯔꯝꯃꯤ꯫ ꯑꯗꯨꯕꯨ ꯃꯆꯥꯅꯨꯄꯤꯁꯤꯡ ꯑꯗꯨꯒꯤ ꯈꯣꯡꯒꯨꯜ ꯂꯤꯕ ꯉꯝꯂꯝꯗꯦ꯫ ꯃꯃꯥ ꯃꯄꯥ ꯑꯅꯤꯗꯨ ꯅꯤꯡꯕ ꯌꯥꯝꯅ ꯀꯥꯏꯔꯝꯃꯤ, ꯊꯋꯥꯏ ꯌꯥꯝꯅ ꯅꯨꯡꯉꯥꯏꯔꯝꯗꯦ꯫ ꯃꯍꯥꯔꯥꯅꯤꯗꯨ ꯀꯞ ꯀꯞꯇꯨꯅ ꯀꯣꯅꯨꯡꯗ ꯍꯜꯂꯛꯂꯝꯃꯤ꯫ ꯂꯩꯕꯥꯛ ꯁꯤꯟ ꯊꯨꯡꯅ ꯅꯤꯡꯊꯧꯗꯨꯅ ꯂꯥꯎꯊꯣꯛꯂꯝꯃꯤ ꯃꯗꯨꯗꯤ ꯀꯅꯥꯒꯨꯝꯕꯅ ꯃꯥꯒꯤ ꯃꯆꯥꯅꯨꯄꯤ ꯑꯍꯨꯝꯗꯨ ꯄꯨꯔꯛꯂꯕꯗꯤ ꯃꯆꯥꯅꯨꯄꯤ ꯑꯃ ꯃꯉꯣꯟꯗ ꯄꯤꯒꯅꯤ, ꯑꯗꯨꯒ ꯃꯍꯥꯛ ꯁꯤꯈ꯭ꯔꯕ ꯃꯇꯨꯡꯗ ꯂꯩꯕꯥꯛꯇꯨꯒꯤ ꯅꯤꯡꯊꯧ ꯑꯣꯏꯍꯟꯒꯅꯤ ꯍꯥꯏꯅ꯫ ꯇꯥꯟꯖꯥꯗꯨꯗ ꯀꯣꯅꯨꯡꯗꯨꯗ ꯂꯥꯟꯃꯤꯒꯤ ꯖꯦꯅꯔꯦꯜ ꯑꯅꯤ ꯂꯩꯔꯝꯃꯤ꯫ ꯃꯈꯣꯏ ꯑꯅꯤꯅ ꯍꯥꯏꯅꯔꯝꯃꯤ, "ꯑꯩꯈꯣꯏ ꯑꯅꯤ ꯃꯥꯡꯈꯤꯕ ꯔꯥꯖꯀꯨꯃꯥꯔꯤꯁꯤꯡ ꯑꯗꯨ ꯊꯤꯔꯨꯁꯤ, ꯑꯩꯈꯣꯏꯒꯤ ꯂꯥꯏꯕꯛ ꯌꯦꯡꯂꯨꯁꯤ꯫" ꯃꯈꯣꯏ ꯑꯅꯤꯅ ꯐꯤꯖꯣꯜ ꯍꯣꯡꯂꯒ ꯄꯩꯁꯥ ꯈꯔ ꯄꯨꯔꯒ ꯁꯒꯣꯜ ꯇꯣꯡꯗꯨꯅ ꯔꯥꯖꯀꯨꯃꯥꯔꯤꯁꯤꯡ ꯑꯗꯨꯕꯨ ꯊꯤꯕ ꯆꯠꯂꯝꯃꯤ꯫ ꯃꯈꯣꯏꯅ ꯈꯨꯡꯒꯪ ꯈꯨꯗꯤꯡꯒꯤ ꯆꯠꯇꯨꯅ ꯊꯤꯔꯨꯕꯗ ꯔꯥꯖꯀꯨꯃꯥꯔꯤꯁꯤꯡ ꯑꯗꯨꯒꯤ ꯄꯥꯎ ꯑꯃꯠꯇ ꯇꯥꯔꯝꯗꯦ꯫ ꯅꯣꯡꯃ ꯅꯣꯡꯃꯒꯤ ꯁꯨꯝ ꯍꯧꯈꯤꯕꯅ ꯃꯈꯣꯏꯅ ꯄꯨꯔꯛꯄ ꯄꯩꯁꯥꯁꯤꯡ ꯑꯗꯨ ꯂꯣꯏꯈꯤꯔꯝꯃꯤ꯫ ꯀꯣꯟꯅꯊꯪꯗꯗꯤ ꯃꯈꯣꯏꯒꯤ ꯁꯒꯣꯜ ꯑꯗꯨ ꯌꯣꯟꯊꯣꯛꯄ ꯇꯥꯔꯝꯃꯤ꯫ ꯔꯥꯖꯀꯨꯃꯥꯔꯤ ꯊꯤꯕꯗꯨ ꯇꯣꯛꯄ ꯇꯥꯔꯝꯃꯤ꯫ ꯁꯒꯣꯜ ꯌꯣꯟꯕꯗꯒꯤ ꯐꯪꯂꯛꯄ ꯄꯩꯁꯥ ꯑꯗꯨꯁꯨ ꯊꯨꯅ ꯂꯣꯏꯈꯤꯔꯝꯃꯤ꯫ ꯃꯈꯣꯏ ꯑꯅꯤ ꯆꯔꯥ ꯍꯦꯟꯕ ꯇꯥꯔꯝꯃꯤ꯫ ꯃꯈꯣꯏꯒꯤ ꯃꯐꯤ ꯃꯔꯣꯟꯗꯨꯁꯨ ꯌꯣꯟꯕ ꯇꯥꯔꯝꯃꯤ꯫ ꯃꯈꯣꯏ ꯆꯥꯛ ꯂꯥꯝꯃꯟꯕꯗꯒꯤ ꯍꯣꯇꯦꯜ ꯑꯃꯗ ꯆꯥꯅꯕ ꯈꯔ ꯄꯤꯕꯤꯅꯕ ꯍꯥꯏꯔꯝꯃꯤ꯫ ꯑꯗꯨꯕꯨ ꯃꯈꯣꯏꯅ ꯆꯥꯔꯤꯕꯗꯨꯒꯤ ꯄꯩꯁꯥ ꯄꯤꯕ ꯇꯥꯔꯝꯃꯤ꯫ ꯃꯈꯣꯏꯅ ꯍꯣꯇꯦꯜ ꯃꯄꯨꯗꯨꯗ ꯍꯥꯏꯔꯝꯃꯤ, "ꯑꯩꯈꯣꯏ ꯄꯩꯁꯥ ꯑꯃꯠꯇ ꯂꯩꯇ꯭ꯔꯦ꯫ ꯑꯩꯈꯣꯏꯒꯤ ꯍꯥꯏꯕꯕꯨ ꯑꯩꯈꯣꯏꯅ ꯁꯦꯠꯂꯤꯕ ꯐꯤꯖꯣꯜꯁꯤꯈꯛ ꯉꯥꯏꯔꯦ꯫ ꯑꯩꯈꯣꯏꯒꯤ ꯐꯤꯖꯣꯜꯁꯤ ꯂꯧꯔꯣ, ꯃꯗꯨꯒꯤ ꯃꯍꯨꯠꯇ ꯑꯃꯟꯕ ꯐꯤ ꯈꯔ ꯄꯤꯕꯤꯌꯨ꯫ ꯑꯩꯈꯣꯏ ꯃꯐꯝ ꯑꯁꯤꯗ ꯂꯩꯗꯨꯅ ꯁꯦꯕꯥ ꯇꯧꯕ ꯌꯥꯎꯖꯒꯦ꯫" ꯍꯣꯇꯦꯜ ꯃꯄꯨꯗꯨ ꯃꯈꯣꯏꯅ ꯍꯥꯏꯔꯤꯕꯗꯨꯗ ꯌꯥꯔꯝꯃꯤ꯫ ꯑꯁꯨꯝꯅ ꯃꯈꯣꯏ ꯑꯅꯤꯗꯨ ꯍꯣꯇꯦꯜ ꯃꯄꯨꯗꯨꯒꯤ ꯃꯤꯅꯥꯏ ꯑꯣꯏꯈꯤꯔꯝꯃꯤ꯫ ꯅꯤꯡꯊꯧ ꯃꯍꯥꯔꯥꯅꯤ ꯑꯅꯤꯗꯨꯗꯤ ꯀꯣꯅꯨꯡꯗ ꯃꯆꯥꯁꯤꯡꯕꯨ ꯍꯜꯂꯛꯄ ꯉꯥꯏꯗꯨꯅ ꯂꯩꯔꯤꯕꯅꯤ꯫ ꯑꯗꯨꯕꯨ ꯃꯈꯣꯏꯅ ꯃꯆꯥꯁꯤꯡ ꯑꯃꯗꯤ ꯖꯦꯅꯦꯔꯦꯜ ꯑꯅꯤꯗꯨꯒꯤ ꯄꯥꯎꯗꯨ ꯇꯥꯈꯤꯗ꯭ꯔꯦ꯫ ꯀꯣꯅꯨꯡꯗꯨꯗ ꯅꯤꯡꯊꯧꯅ ꯌꯥꯝꯅ ꯊꯥꯖꯕ ꯃꯤꯅꯥꯏ ꯑꯃ ꯂꯩꯔꯝꯃꯤ꯫ ꯃꯤꯅꯥꯏꯗꯨꯒꯤ ꯃꯃꯤꯡ ꯕꯦꯟꯁꯨꯔꯗꯠꯇ ꯀꯧꯔꯝꯃꯤ꯫ ꯃꯤꯅꯥꯏꯗꯨꯗꯤ ꯅꯤꯡꯊꯧꯗꯨꯕꯨ ꯆꯍꯤ ꯀꯌꯥ ꯁꯦꯕꯥ ꯇꯧꯗꯨꯅ ꯂꯥꯛꯂꯤꯕꯅꯤ꯫ ꯅꯤꯡꯊꯧꯅ ꯊꯋꯥꯏ ꯋꯥꯅ ꯂꯩꯕꯗꯨꯗ ꯃꯍꯥꯛꯅ ꯅꯤꯡꯊꯧꯗ ꯍꯥꯏꯔꯝꯃꯤ, "ꯏꯅꯤꯡꯊꯧ, ꯑꯩ ꯔꯥꯖꯀꯨꯃꯥꯔꯤꯁꯤꯡ ꯑꯗꯨ ꯊꯤꯕ ꯆꯠꯂꯒꯦ꯫" ꯅꯤꯡꯊꯧꯗꯨꯅ ꯍꯥꯏꯔꯛꯂꯝꯃꯤ, "ꯕꯦꯟꯁꯨꯔꯗꯠꯇ, ꯃꯗꯨ ꯌꯥꯗꯦ꯫ ꯏꯆꯥꯅꯨꯄꯤ ꯑꯍꯨꯝꯁꯨ ꯃꯥꯡꯈ꯭ꯔꯦ꯫ ꯃꯣꯏꯕꯨ ꯊꯤꯕ ꯆꯠꯈꯤꯕ ꯖꯦꯅꯦꯔꯦꯜ ꯑꯅꯤꯗꯨꯁꯨ ꯍꯜꯂꯛꯇ꯭ꯔꯦ꯫ ꯑꯩ ꯅꯪꯁꯨ ꯃꯥꯡꯈꯤꯕ ꯄꯥꯝꯗ꯭ꯔꯦ꯫" ꯑꯗꯨꯕꯨ ꯕꯦꯟꯁꯨꯔꯗꯠꯇꯅ ꯑꯃꯨꯛ ꯍꯥꯏꯔꯛꯂꯝꯃꯤ, "ꯏꯅꯤꯡꯊꯧ, ꯑꯩꯕꯨ ꯔꯥꯖꯀꯨꯃꯥꯔꯤꯁꯤꯡ ꯑꯗꯨ ꯊꯤꯕ ꯆꯠꯍꯟꯕꯤꯌꯨ꯫ ꯑꯩꯕꯨ ꯊꯥꯖꯕꯤꯌꯨ꯫ ꯑꯩꯅ ꯁꯣꯏꯗꯅ ꯔꯥꯖꯀꯨꯃꯥꯔꯤꯁꯤꯡ ꯑꯗꯨ ꯄꯨꯔꯛꯀꯅꯤ꯫" ꯃꯗꯨ ꯇꯥꯕꯗꯒꯤ ꯅꯤꯡꯊꯧꯅ ꯃꯥꯕꯨ ꯑꯌꯥꯕ ꯄꯤꯔꯛꯂꯝꯃꯤ꯫ ꯕꯦꯟꯁꯨꯔꯗꯠꯇ ꯁꯒꯣꯜ ꯊꯧꯗꯨꯅ ꯁꯨꯝ ꯂꯥꯛꯄꯅ ꯉꯁꯥꯏꯒꯤ ꯍꯣꯇꯦꯜꯗꯨꯗ ꯆꯥꯅꯕ ꯆꯪꯂꯛꯂꯝꯃꯤ꯫ ꯃꯍꯥꯛꯀꯤ ꯆꯥꯅꯕꯗꯨ ꯖꯦꯅꯦꯔꯦꯜ ꯑꯅꯤꯗꯨꯅ ꯄꯨꯊꯣꯔꯛꯂꯝꯃꯤ꯫ ꯈꯨꯗꯛꯇ ꯕꯦꯟꯁꯨꯔꯗꯠꯇꯅ ꯖꯦꯅꯦꯔꯦꯜ ꯑꯅꯤꯗꯨꯕꯨ ꯃꯁꯛ ꯈꯪꯂꯝꯃꯤ꯫ ꯃꯈꯣꯏ ꯑꯅꯤꯅ ꯑꯗꯨꯒꯨꯝꯕ ꯐꯤꯕꯝꯗꯨꯗ ꯂꯩꯔꯝꯕꯗꯨꯗ ꯃꯍꯥꯛꯇꯤ ꯌꯥꯝꯅ ꯉꯛꯂꯝꯃꯤ꯫ ꯃꯈꯣꯏꯗ ꯃꯇꯧ ꯀꯔꯝꯅ ꯐꯤꯕꯝꯗꯨꯗ ꯂꯩꯔꯝꯂꯤꯕꯅꯣ ꯍꯪꯂꯝꯃꯤ꯫ ꯃꯈꯣꯏ ꯑꯅꯤꯅ ꯃꯉꯣꯟꯗ ꯋꯥꯔꯤ ꯄꯨꯝꯕꯗꯨ ꯂꯤꯔꯝꯃꯤ꯫ ꯍꯣꯇꯦꯜ ꯃꯄꯨꯗꯨ ꯀꯧꯍꯜꯂꯒ ꯕꯦꯟꯁꯨꯔꯗꯠꯇꯅ ꯍꯥꯏꯔꯝꯃꯤ, "ꯃꯈꯣꯏ ꯑꯅꯤꯗ ꯃꯈꯣꯏꯒꯤ ꯐꯤꯖꯣꯜꯗꯨ ꯄꯤꯕꯤꯌꯨ꯫ ꯃꯈꯣꯏꯒꯤ ꯑꯇꯣꯟꯕ ꯄꯩꯁꯥꯁꯤꯡꯗꯨ ꯑꯩꯅ ꯄꯤꯒꯅꯤ꯫" ꯑꯁꯨꯝꯅ ꯕꯦꯟꯁꯨꯔꯗꯠꯇꯅ ꯖꯦꯅꯦꯔꯦꯜ ꯑꯅꯤꯗꯨꯕꯨ ꯀꯟꯕꯤꯔꯝꯃꯤ꯫ ꯖꯦꯅꯦꯔꯦꯜ ꯑꯅꯤꯗꯨꯁꯨ ꯃꯈꯣꯏꯒꯤ ꯐꯤꯖꯣꯜꯗꯨ ꯁꯦꯠꯇꯨꯅ ꯕꯦꯟꯁꯨꯔꯗꯠꯇꯅ ꯔꯥꯖꯀꯨꯃꯥꯔꯤ ꯊꯤꯕꯗꯨꯗ ꯌꯥꯎꯒꯅꯤ ꯍꯥꯏꯔꯝꯃꯤ꯫ ꯃꯈꯣꯏ ꯑꯍꯨꯝ ꯃꯥꯏꯜ ꯀꯌꯥ ꯆꯠꯂꯝꯃꯤ꯫ ꯃꯈꯣꯏꯅ ꯃꯤ ꯇꯥꯕ ꯎꯗꯕ ꯂꯝꯍꯥꯡ ꯑꯃꯗ ꯂꯥꯛꯂꯝꯃꯤ꯫ ꯅꯨꯃꯤꯠꯁꯨ ꯇꯥꯁꯤꯜꯂꯛꯂꯝꯃꯤ꯫ ꯃꯐꯝꯗꯨꯗ ꯂꯝꯃꯥꯛꯅꯗꯅꯕ ꯁꯒꯣꯜꯗꯨ ꯀꯟꯅ ꯊꯧꯔꯝꯃꯤ꯫ ꯀꯣꯟꯅꯊꯪꯗ ꯃꯈꯣꯏꯅ ꯑꯄꯤꯛꯄ ꯈꯥꯡꯄꯣꯛꯁꯪ ꯑꯃꯒꯤ ꯊꯣꯡꯅꯥꯎꯗꯒꯤ ꯃꯉꯥꯜ ꯊꯣꯔꯛꯄ ꯎꯔꯝꯃꯤ꯫ ꯃꯈꯣꯏꯅ ꯈꯥꯡꯄꯣꯛꯁꯪ ꯑꯗꯨꯗ ꯆꯠꯇꯨꯅ ꯊꯣꯡꯗ ꯊꯤꯜꯂꯝꯃꯤ꯫ ꯈꯣꯟꯖꯦꯜ ꯑꯃꯅ ꯂꯥꯎꯔꯛꯂꯝꯃꯤ, "ꯀꯅꯥꯅꯣ ꯊꯣꯡꯗ ꯊꯤꯜꯂꯤꯕꯗꯨꯕꯨ?" ꯕꯦꯟꯁꯨꯔ ꯗꯠꯇꯅ ꯈꯨꯝꯂꯝꯃꯤ, "ꯑꯩꯈꯣꯏꯕꯨ ꯅꯨꯡꯁꯤꯕꯤꯌꯨ꯫ ꯉꯁꯤ ꯅꯨꯡꯗꯥꯡꯗꯤ ꯑꯩꯈꯣꯏ ꯃꯐꯝ ꯑꯁꯤꯗ ꯌꯥꯔꯦꯛꯍꯟꯕꯤꯌꯨ꯫ ꯑꯩꯈꯣꯏ ꯆꯣꯛꯊꯔꯕ, ꯂꯝꯕꯤ ꯂꯝꯃꯥꯡꯅꯔꯕ ꯂꯝꯀꯣꯏꯕꯁꯤꯡꯅꯤ꯫" ꯍꯅꯨꯕꯤ ꯑꯃꯅ ꯊꯣꯡꯗꯨ ꯍꯥꯡꯗꯣꯔꯛꯂꯝꯃꯤ, ꯑꯗꯨꯒ ꯃꯈꯣꯏꯕꯨ ꯌꯨꯝ ꯃꯅꯨꯡꯗ ꯆꯪꯉꯛꯅꯕ ꯍꯥꯏꯔꯛꯂꯝꯃꯤ꯫ ꯃꯍꯥꯛꯅ ꯍꯥꯏꯔꯛꯂꯝꯃꯤ, "ꯅꯈꯣꯏ ꯂꯥꯛꯄ ꯀꯌꯥꯝ ꯀꯨꯏꯔꯕꯒꯦ? ꯅꯈꯣꯏ ꯀꯗꯥꯏꯗ ꯆꯠꯄꯅꯣ?" ꯕꯦꯟꯁꯨꯔ ꯗꯠꯇꯅ ꯈꯨꯝꯂꯝꯃꯤ, "ꯃꯕꯨꯛ ꯐꯕꯤ ꯏꯃꯥ, ꯑꯩꯈꯣꯏ ꯊꯕꯛ ꯑꯃꯒꯤ ꯂꯥꯛꯄꯅꯤ꯫ ꯑꯩꯈꯣꯏ ꯅꯤꯡꯊꯧꯒꯤ ꯃꯆꯥꯅꯨꯄꯤ ꯔꯥꯖꯀꯨꯃꯥꯔꯤ ꯑꯍꯨꯝꯗꯨ ꯊꯤꯔꯛꯄꯅꯤ꯫" ꯍꯅꯨꯕꯤ ꯑꯗꯨꯅ ꯍꯥꯏꯔꯛꯂꯝꯃꯤ, "ꯑꯣ, ꯅꯔꯥꯏꯕꯛ ꯊꯤꯗ, ꯅꯈꯣꯏꯗꯤ ꯅꯈꯣꯏꯅ ꯇꯧꯔꯤꯕꯗꯨ ꯀꯔꯤꯁꯨ ꯈꯪꯖꯕ ꯅꯠꯇꯦ꯫ ꯔꯥꯖꯀꯨꯃꯥꯔꯤꯁꯤꯡ ꯑꯗꯨꯗꯤ ꯑꯃꯨꯕ ꯅꯣꯡ ꯑꯃꯅ ꯀꯨꯞꯁꯤꯟꯈ꯭ꯔꯕꯅꯤ꯫ ꯀꯅꯥꯅꯁꯨ ꯃꯈꯣꯏ ꯀꯗꯥꯏꯗ ꯆꯠꯈꯤꯕꯅꯣ ꯈꯪꯗꯦ꯫" ꯕꯦꯟꯁꯨꯔ ꯗꯠꯇꯅ ꯍꯥꯏꯔꯝꯃꯤ, "ꯏꯃꯥ, ꯑꯩꯈꯣꯏꯗ ꯑꯈꯪꯕ ꯄꯨꯝꯅꯃꯛ ꯇꯥꯛꯄꯤꯌꯨ꯫" ꯍꯅꯨꯕꯤ ꯑꯗꯨꯅ ꯍꯥꯏꯔꯛꯂꯝꯃꯤ, "ꯑꯩꯅ ꯍꯥꯏꯔꯕꯁꯨ ꯅꯈꯣꯏꯅ ꯃꯣꯏꯕꯨ ꯀꯟꯕꯗꯤ ꯉꯝꯂꯣꯏꯗ꯫ ꯃꯈꯣꯏꯕꯨ ꯀꯟꯒꯦ ꯍꯥꯏꯔꯕꯗꯤ ꯅꯈꯣꯏ ꯑꯔꯨꯕ ꯇꯨꯔꯦꯟ ꯑꯃꯗ ꯀꯨꯝꯕ ꯇꯥꯏ꯫ ꯃꯐꯝꯗꯨꯗꯗꯤ ꯔꯥꯖꯀꯨꯃꯥꯔꯤꯁꯤꯡ ꯑꯗꯨ ꯁꯣꯏꯗꯅ ꯂꯩꯔꯝꯒꯅꯤ꯫ ꯑꯗꯨꯕꯨ ꯔꯥꯖꯀꯨꯃꯥꯔꯤ ꯑꯍꯟ ꯑꯅꯤꯗꯨꯗꯤ ꯍꯤꯡꯆꯥꯕ ꯑꯅꯤꯅ ꯉꯥꯛ ꯁꯦꯟꯕꯅꯤ, ꯑꯗꯨꯒ ꯑꯇꯣꯝꯕꯤ ꯔꯥꯖꯀꯨꯃꯥꯔꯤ ꯑꯗꯨꯅ ꯃꯀꯣꯛ ꯇꯔꯦꯠ ꯄꯥꯟꯕ ꯂꯤꯟ ꯑꯃꯅ ꯉꯥꯛ ꯁꯦꯟꯕꯅꯤ꯫" ꯖꯦꯅꯦꯔꯦꯜ ꯑꯅꯤꯗꯨꯗꯤ ꯄꯥꯎꯗꯨ ꯇꯥꯕꯗ ꯀꯤꯕꯅ ꯊꯛ ꯊꯛ ꯅꯤꯛꯂꯝꯃꯤ꯫ ꯃꯐꯝꯗꯨ ꯊꯥꯗꯣꯛꯇꯨꯅ ꯊꯨꯅꯃꯛ ꯆꯠꯅꯤꯡꯂꯝꯃꯤ꯫ ꯑꯗꯨꯕꯨ ꯕꯦꯟꯁꯨꯔ ꯗꯠꯇꯗꯤ ꯊꯧꯅꯥ ꯐꯅ ꯂꯦꯞꯂꯝꯃꯤ꯫ ꯃꯍꯥꯛꯅ ꯍꯥꯏꯔꯝꯃꯤ, "ꯑꯩꯈꯣꯏꯅ ꯔꯥꯖꯀꯨꯃꯥꯔꯤꯁꯤꯡ ꯑꯗꯨ ꯊꯤꯕ ꯌꯥꯝꯅ ꯂꯥꯞꯅ ꯂꯥꯛꯂꯦ꯫ ꯇꯨꯔꯦꯟꯗꯨ ꯀꯗꯥꯏꯗ ꯂꯩꯕꯅꯣ? ꯑꯩꯈꯣꯏ ꯔꯥꯖꯀꯨꯃꯥꯔꯤꯁꯤꯡ ꯑꯗꯨ ꯀꯟꯖꯔꯨꯒꯦ꯫" ꯍꯅꯨꯕꯤ ꯑꯗꯨꯅ ꯃꯈꯣꯏꯗ ꯃꯐꯝꯗꯨ ꯇꯥꯛꯂꯝꯃꯤ꯫ ꯃꯈꯣꯏꯕꯨ ꯃꯈꯣꯟ ꯑꯃꯗꯤ ꯇꯜ ꯄꯤꯗꯨꯅ ꯃꯈꯣꯏꯒꯤ ꯑꯔꯥꯝ ꯈꯧꯔꯥꯡꯕꯗꯨ ꯀꯣꯛꯍꯜꯂꯝꯃꯤ꯫ ꯃꯗꯨ ꯆꯥꯔꯒ ꯃꯈꯣꯏ ꯇꯨꯝꯈꯤꯔꯝꯃꯤ꯫ ꯃꯊꯪꯒꯤ ꯑꯌꯨꯛꯇ ꯅꯨꯃꯤꯠ ꯊꯣꯔꯛꯄꯒ ꯍꯅꯨꯕꯤꯗꯨꯗ ꯕꯤꯗꯥꯏ ꯄꯤꯔꯝꯂꯒ ꯇꯨꯔꯦꯟꯗꯨ ꯇꯝꯅ ꯆꯠꯂꯝꯃꯤ꯫ ꯇꯨꯔꯦꯟꯗꯨ ꯌꯧꯔꯒ ꯖꯦꯅꯦꯔꯦꯜ ꯑꯃꯅ ꯍꯥꯏꯔꯛꯂꯝꯃꯤ, "ꯑꯩꯅ ꯑꯩꯈꯣꯏ ꯑꯍꯨꯝꯗ ꯈ꯭ꯋꯥꯏꯗꯒꯤ ꯑꯍꯟꯅꯤ, ꯃꯔꯝ ꯑꯗꯨꯅ ꯑꯩꯅ ꯍꯥꯟꯅ ꯇꯨꯔꯦꯟꯗ ꯀꯨꯝꯒꯅꯤ꯫" ꯃꯉꯣꯟꯗ ꯊꯧꯔꯤꯅ ꯄꯨꯟꯕꯤꯔꯒ ꯀꯥꯡꯁꯤ ꯑꯃꯒ ꯄꯤꯔꯒ ꯇꯨꯔꯦꯟꯗꯨꯗ ꯀꯨꯝꯍꯜꯂꯝꯃꯤ꯫ ꯑꯗꯨꯕꯨ ꯃꯥꯅ ꯃꯀꯣꯛꯇꯨ ꯏꯁꯤꯡꯗ ꯍꯦꯛ ꯂꯨꯞꯄꯒ ꯏꯁꯤꯡ ꯆꯦꯟꯕꯒꯤ ꯃꯈꯣꯜ, ꯑꯀꯤꯕ ꯃꯈꯣꯜ ꯇꯥꯔꯛꯂꯝꯃꯤ꯫ ꯃꯍꯥꯛꯀꯤ ꯊꯧꯅꯥ ꯃꯥꯡꯈꯤꯗꯨꯅ ꯀꯥꯡꯁꯤ ꯑꯗꯨ ꯈꯤꯡꯂꯝꯃꯤ꯫ ꯃꯍꯥꯛꯄꯨ ꯃꯊꯛꯇ ꯆꯤꯡꯈꯠꯄꯗꯨꯗ ꯅꯦꯅꯥ ꯍꯦꯛ ꯇꯥꯔꯝꯃꯤ꯫ ꯑꯅꯤꯁꯨꯕ ꯖꯦꯅꯦꯔꯦꯜ ꯑꯗꯨꯁꯨ ꯏꯁꯤꯡꯗ ꯍꯦꯛ ꯂꯨꯞꯄꯒ ꯀꯤꯃꯟꯕꯗꯒꯤ ꯃꯊꯛꯇ ꯊꯨꯅ ꯆꯤꯡꯈꯠꯂꯝꯃꯤ꯫ ꯃꯊꯪꯗ ꯕꯦꯟꯁꯨꯔꯗꯠꯇꯅ ꯃꯈ꯭ꯋꯥꯡꯗ ꯊꯧꯔꯤ ꯀꯤꯔꯒ ꯍꯥꯏꯔꯝꯃꯤ, "ꯅꯕꯥꯅꯤꯡꯗꯤ ꯊꯧꯅꯥ ꯌꯥꯝꯅ ꯐꯩꯅꯦ, ꯑꯩ ꯑꯃꯨꯛ ꯌꯦꯡꯒꯦ꯫" ꯃꯍꯥꯛꯅ ꯏꯁꯤꯡ ꯃꯅꯨꯡꯗ ꯑꯀꯤꯕ ꯃꯈꯣꯜꯁꯤꯡ ꯑꯗꯨ ꯇꯥꯕꯗ ꯃꯁꯥ ꯃꯊꯟꯇ ꯍꯥꯏꯔꯝꯃꯤ, "ꯅꯣꯏꯅ ꯂꯥꯡꯅꯤꯡꯕ ꯃꯈꯣꯜꯗ ꯂꯥꯡꯉꯨ, ꯃꯗꯨꯗ ꯑꯩꯅ ꯀꯤꯕꯤꯒꯗꯕ ꯅꯠꯇꯦ꯫" ꯃꯍꯥꯛꯅ ꯇꯨꯔꯦꯜ ꯃꯈꯥꯗꯨ ꯌꯧꯔꯒ ꯌꯥꯝꯅ ꯉꯥꯟꯕ ꯀꯥ ꯑꯃ ꯊꯦꯡꯅꯔꯝꯃꯤ꯫ ꯀꯥ ꯃꯌꯥꯏꯗꯨꯗ ꯔꯥꯖꯀꯨꯃꯥꯔꯤ ꯑꯍꯟ ꯑꯗꯨ ꯐꯝꯗꯨꯅ ꯂꯩꯔꯝꯃꯤ꯫ ꯃꯥꯒꯤ ꯃꯃꯥꯡꯗ ꯑꯆꯧꯕ ꯍꯤꯡꯆꯥꯕ ꯑꯃ ꯇꯨꯝꯗꯨꯅ ꯂꯩꯔꯝꯃꯤ꯫ ꯃꯍꯥꯛꯅ ꯕꯦꯟꯁꯨꯔꯗꯠꯇꯗꯨ ꯍꯦꯛ ꯎꯕꯒ ꯃꯃꯤꯠꯅ ꯏꯪꯒꯤꯠ ꯄꯤꯔꯛꯇꯨꯅ ꯃꯍꯥꯛ ꯃꯐꯝ ꯑꯗꯨꯗ ꯀꯔꯝꯅ ꯂꯥꯛꯂꯤꯕꯅꯣ ꯍꯪꯂꯝꯃꯤ꯫ ꯕꯦꯟꯁꯨꯔꯗꯠꯇꯅ ꯊꯥꯡ ꯁꯠꯇꯣꯛꯇꯨꯅ ꯍꯤꯡꯆꯥꯕꯗꯨꯒꯤ ꯃꯀꯣꯛꯇꯨ ꯀꯛꯀꯦ ꯍꯦꯛ ꯇꯧꯕꯒ ꯔꯥꯖꯀꯨꯃꯥꯔꯤ ꯑꯗꯨꯅ ꯍꯤꯡꯆꯥꯕꯗꯨ ꯍꯧꯒꯠꯂꯛꯇꯣꯔꯦ, ꯂꯣꯠꯂꯨ ꯍꯥꯏꯅ ꯏꯪꯒꯤꯠ ꯄꯤꯔꯛꯂꯝꯃꯤ꯫ ꯍꯤꯡꯆꯥꯕꯗꯨꯅ ꯃꯈꯨꯠ ꯇꯤꯡꯊꯣꯔꯛꯂꯒ ꯃꯤ ꯃꯅꯝ ꯅꯝꯃꯤꯗ ꯍꯥꯏꯗꯨꯅ ꯃꯨꯔꯨꯝ ꯃꯨꯔꯨꯝ ꯁꯣꯜꯂꯝꯃꯤ꯫ ꯔꯥꯖꯀꯨꯃꯥꯔꯤ ꯑꯗꯨꯅ ꯍꯥꯏꯔꯝꯃꯤ, "ꯃꯐꯝ ꯑꯁꯤꯗꯕꯨ ꯇꯥꯏꯕꯪ ꯃꯤꯑꯣꯏꯕ ꯀꯅꯥꯅ ꯂꯥꯛꯄ ꯉꯝꯒꯗꯧꯔꯤꯕꯅꯣ? ꯑꯗꯨꯒꯤ ꯁꯔꯨꯛ ꯃꯈꯥ ꯇꯥꯅ ꯇꯨꯝꯊꯔꯣ꯫" ꯍꯤꯡꯆꯥꯕꯗꯨ ꯑꯃꯨꯛ ꯇꯨꯝꯈꯤꯔꯝꯃꯤ꯫ ꯑꯗꯨꯗꯒꯤ ꯔꯥꯖꯀꯨꯃꯥꯔꯤ ꯑꯗꯨꯅ ꯕꯦꯟꯁꯨꯔꯗꯠꯇꯗ ꯏꯪꯒꯤꯠ ꯄꯤꯔꯛꯇꯨꯅ ꯍꯤꯡꯆꯥꯕ ꯑꯗꯨꯕꯨ ꯍꯥꯠꯅꯕ ꯌꯥꯊꯪ ꯄꯤꯔꯝꯃꯤ꯫ ꯕꯦꯟꯁꯨꯔꯗꯠꯇꯅ ꯍꯤꯡꯆꯥꯕꯗꯨ ꯃꯀꯣꯛ ꯀꯛꯇꯨꯅ ꯍꯥꯠꯂꯝꯃꯤ꯫ ꯔꯥꯖꯀꯨꯃꯥꯔꯤ ꯑꯗꯨꯅ ꯕꯦꯟꯁꯨꯔꯗꯠꯇꯕꯨ ꯁꯅꯥꯒꯤ ꯂꯨꯍꯨꯞ ꯑꯃ ꯎꯞꯄꯤꯔꯝꯃꯤ, ꯑꯗꯨꯒ ꯃꯍꯥꯛꯀꯤ ꯊꯋꯥꯏ ꯀꯟꯕꯤꯕ ꯍꯥꯏꯅ ꯀꯧꯔꯝꯃꯤ꯫ ꯕꯦꯟꯁꯨꯔꯗꯠꯇꯅ ꯍꯥꯏꯔꯝꯃꯤ, "ꯔꯥꯖꯀꯨꯃꯥꯔꯤ, ꯅꯍꯥꯛꯀꯤ ꯅꯅꯥꯎꯁꯤꯡꯅ ꯂꯩꯔꯤꯕ ꯃꯐꯝꯗꯨ ꯇꯥꯛꯎ, ꯑꯩ ꯃꯈꯣꯏꯕꯨꯁꯨ ꯊꯥꯗꯣꯛꯀꯦ꯫" ꯔꯥꯖꯀꯨꯃꯥꯔꯤ ꯑꯗꯨꯅ ꯊꯣꯡ ꯑꯃ ꯍꯥꯡꯗꯣꯛꯇꯨꯅ ꯕꯦꯟꯁꯨꯔꯗꯠꯇꯕꯨ ꯀꯥ ꯑꯃꯗ ꯄꯨꯔꯝꯃꯤ꯫ ꯑꯅꯤꯁꯨꯕꯤ ꯔꯥꯖꯀꯨꯃꯥꯔꯤ ꯑꯗꯨꯁꯨ ꯀꯥꯗꯨꯗ ꯐꯝꯗꯨꯅ ꯂꯩꯔꯝꯃꯤ꯫ ꯃꯥꯒꯤ ꯃꯅꯥꯛꯇ ꯑꯆꯧꯕ ꯍꯤꯡꯆꯥꯕ ꯑꯃꯅ ꯇꯨꯝꯗꯨꯅ ꯂꯩꯔꯝꯃꯤ꯫ ꯃꯍꯥꯛꯅ ꯃꯈꯣꯏ ꯑꯅꯤꯗ ꯍꯤꯡꯆꯥꯕ ꯑꯗꯨ ꯍꯧꯒꯠꯂꯛꯀꯗꯧꯔꯦ ꯍꯥꯏꯅ ꯏꯪꯒꯤꯠ ꯄꯤꯔꯛꯂꯝꯃꯤ꯫ ꯍꯤꯡꯆꯥꯕ ꯑꯗꯨꯅ ꯃꯃꯤꯠ ꯄꯥꯡꯊꯣꯔꯛꯂꯒ "ꯃꯤ ꯃꯅꯝ ꯅꯝꯃꯤꯗ" ꯍꯥꯏꯔꯛꯂꯝꯃꯤ꯫ ꯃꯗꯨꯗ ꯔꯥꯖꯀꯨꯃꯥꯔꯤ ꯑꯗꯨꯅ ꯈꯨꯝꯂꯛꯂꯝꯃꯤ, "ꯁꯤꯗꯕꯨ ꯀꯅꯥꯒꯤ ꯃꯤꯅ ꯂꯥꯛꯀꯗꯧꯔꯤꯕꯅꯣ? ꯑꯗꯨꯒꯤ ꯁꯔꯨꯛ ꯃꯈꯥ ꯇꯥꯅ ꯇꯨꯝꯊꯔꯣ꯫" ꯍꯤꯡꯆꯥꯕꯗꯨ ꯃꯃꯤꯠꯇꯨ ꯍꯦꯛ ꯎꯏꯁꯤꯟꯈꯤꯕꯒ, ꯕꯦꯟꯁꯨꯔꯗꯠꯇꯅ ꯍꯤꯡꯆꯥꯕꯗꯨꯒꯤ ꯃꯀꯣꯛꯇꯨ ꯀꯟꯅ ꯊꯥꯡꯁꯥꯡꯗꯨꯅ ꯀꯛꯂꯝꯃꯤ꯫ ꯍꯤꯡꯆꯥꯕꯗꯨꯒꯤ ꯃꯀꯣꯛꯇꯨ ꯂꯥꯞꯅ ꯄꯥꯏꯊꯣꯛꯈꯤꯔꯝꯃꯤ꯫ ꯔꯥꯖꯀꯨꯃꯥꯔꯤ ꯑꯗꯨꯅ ꯕꯦꯟꯁꯨꯔꯗꯠꯇꯕꯨ ꯌꯥꯝꯅ ꯊꯥꯒꯠꯂꯝꯃꯤ, ꯑꯗꯨꯒ ꯃꯈꯨꯠꯇ ꯁꯅꯥꯒꯤ ꯂꯨꯍꯨꯞꯇꯨ ꯄꯤꯔꯝꯃꯤ꯫ ꯕꯦꯟꯁꯨꯔꯗꯠꯇꯅ ꯍꯥꯏꯔꯝꯃꯤ, "ꯍꯧꯖꯤꯛꯇꯤ ꯅꯅꯥꯎ ꯑꯇꯣꯝꯕꯤꯗꯨ ꯀꯗꯥꯏꯗ ꯂꯩꯕꯒꯦ ꯇꯥꯛꯎ, ꯃꯥꯕꯨꯁꯨ ꯀꯟꯒꯦ꯫" ꯔꯥꯖꯀꯨꯃꯥꯔꯤ ꯑꯅꯤꯗꯨꯅ ꯍꯥꯏꯔꯛꯂꯝꯃꯤ, "ꯃꯗꯨꯗꯤ ꯅꯍꯥꯛꯅ ꯀꯟꯕ ꯉꯝꯒꯗꯕ ꯅꯠꯇꯦ, ꯃꯔꯝꯗꯤ ꯃꯍꯥꯛꯇꯤ ꯃꯀꯣꯛ ꯇꯔꯦꯠ ꯄꯥꯟꯕ ꯂꯤꯟ ꯑꯆꯧꯕ ꯑꯃꯅ ꯉꯥꯛ ꯁꯦꯟꯗꯨꯅ ꯂꯩꯔꯤꯕꯅꯤ꯫" ꯕꯦꯟꯁꯨꯔꯗꯠꯇꯅ ꯍꯥꯏꯔꯝꯃꯤ, "ꯑꯩꯕꯨ ꯃꯥꯒꯤ ꯃꯅꯥꯛꯇ ꯄꯨꯕꯤꯌꯨ, ꯑꯩꯅ ꯂꯤꯟꯗꯨꯒ ꯂꯥꯟꯊꯦꯡꯅꯒꯦ꯫" ꯔꯥꯖꯀꯨꯃꯥꯔꯤ ꯑꯅꯤꯗꯨꯅ ꯊꯣꯡ ꯑꯃ ꯍꯥꯡꯗꯣꯛꯂꯝꯃꯤ꯫ ꯕꯦꯟꯁꯨꯔꯗꯠꯇ ꯀꯥꯗꯨꯗ ꯆꯪꯂꯝꯃꯤ꯫ ꯔꯥꯖꯀꯨꯃꯥꯔꯤ ꯑꯇꯣꯝꯕꯤꯗꯨ ꯐꯛꯂꯥꯡꯗ ꯆꯦꯟ ꯑꯃꯅ ꯐꯥꯗꯨꯅ ꯂꯩꯕ ꯎꯔꯝꯃꯤ꯫ ꯃꯍꯥꯛꯀꯤ ꯃꯃꯥꯡꯗ ꯃꯀꯣꯛ ꯇꯔꯦꯠ ꯄꯥꯟꯕ ꯂꯤꯟꯗꯨ ꯐꯟꯗꯨꯅ ꯂꯩꯔꯝꯃꯤ꯫ ꯂꯤꯟꯗꯨꯒꯤ ꯃꯀꯣꯛ ꯇꯔꯦꯠꯇꯨ ꯕꯦꯟꯁꯨꯔꯗꯠꯇ ꯇꯝꯅ ꯄꯥꯏꯁꯤꯜꯂꯛꯂꯝꯃꯤ꯫ ꯕꯦꯟꯁꯨꯔꯗꯠꯇꯅ ꯂꯤꯟꯗꯨꯒꯤ ꯃꯀꯣꯛ ꯇꯔꯦꯠꯇꯨ ꯀꯛꯊꯠꯂꯝꯃꯤ꯫ ꯃꯍꯥꯛꯅ ꯔꯥꯖꯀꯨꯃꯥꯔꯤ ꯑꯗꯨꯕꯨ ꯄꯨꯜꯂꯤꯕ ꯆꯦꯟ ꯑꯗꯨ ꯀꯛꯊꯠꯂꯝꯃꯤ꯫ ꯔꯥꯖꯀꯨꯃꯥꯔꯤ ꯑꯗꯨꯅ ꯍꯔꯥꯎꯕꯅ ꯀꯞꯂꯝꯃꯤ, ꯑꯗꯨꯒ ꯕꯦꯟꯁꯨꯔꯗꯠꯇꯗ ꯆꯦꯠꯅ ꯀꯣꯟꯁꯤꯜꯂꯝꯃꯤ꯫ ꯃꯍꯥꯛꯀꯤ ꯃꯀꯣꯛꯇꯒꯤ ꯂꯨꯍꯨꯞꯇꯨ ꯂꯧꯊꯣꯛꯂꯒ ꯕꯦꯟꯁꯨꯔꯗꯠꯇꯒꯤ ꯃꯈꯨꯠꯇ ꯄꯤꯔꯝꯃꯤ꯫ ꯕꯦꯟꯁꯨꯔꯗꯠꯇꯅ ꯍꯥꯏꯔꯝꯃꯤ, "ꯍꯧꯖꯤꯛꯇꯤ ꯑꯩꯈꯣꯏ ꯃꯊꯛꯇ ꯆꯠꯂꯁꯤ꯫" ꯃꯍꯥꯛꯅ ꯔꯥꯖꯀꯨꯃꯥꯔꯤ ꯑꯍꯟ ꯑꯗꯨꯒꯤ ꯃꯈ꯭ꯋꯥꯡꯗ ꯊꯧꯔꯤꯗꯨ ꯀꯤꯔꯝꯃꯤ, ꯑꯗꯨꯒ ꯀꯥꯡꯁꯤꯗꯨ ꯈꯤꯡꯂꯝꯃꯤ꯫ ꯖꯦꯅꯦꯔꯦꯜ ꯑꯅꯤꯗꯨꯅ ꯀꯥꯡꯁꯤ ꯃꯈꯣꯟꯗꯨ ꯇꯥꯔꯒ ꯊꯧꯔꯤꯗꯨ ꯆꯤꯡꯈꯠꯂꯝꯃꯤ꯫ ꯃꯊꯪꯗ ꯑꯅꯤꯁꯨꯕꯤ ꯔꯥꯖꯀꯨꯃꯥꯔꯤ ꯑꯗꯨ ꯑꯃꯨꯛ ꯆꯤꯡꯈꯠꯂꯝꯃꯤ꯫ ꯍꯧꯖꯤꯛꯇꯤ ꯇꯨꯔꯦꯜ ꯃꯅꯨꯡꯗꯨꯗ ꯕꯦꯟꯁꯨꯔꯗꯠꯇꯒ ꯔꯥꯖꯀꯨꯃꯥꯔꯤ ꯑꯇꯣꯝꯕꯤ ꯑꯗꯨꯒ ꯈꯛ ꯉꯥꯏꯔꯦ꯫ ꯔꯥꯖꯀꯨꯃꯥꯔꯤ ꯑꯇꯣꯝꯕꯤꯗꯨꯅ ꯍꯥꯏꯔꯛꯂꯝꯃꯤ, "ꯅꯨꯡꯁꯤꯔꯕ ꯕꯦꯟꯁꯨꯔꯗꯠꯇ, ꯃꯈꯣꯏꯅ ꯅꯪꯕꯨ ꯍꯥꯟꯅ ꯆꯤꯡꯈꯠꯍꯜꯂꯨ꯫ ꯑꯩ ꯖꯦꯅꯦꯔꯦꯜ ꯑꯅꯤꯗꯨ ꯌꯥꯝꯅ ꯆꯤꯡꯅꯩ꯫" ꯕꯦꯟꯁꯨꯔꯗꯠꯇꯅ ꯍꯥꯏꯔꯛꯂꯝꯃꯤ, "ꯅꯠꯇꯦ, ꯅꯠꯇꯦ, ꯔꯥꯖꯀꯨꯃꯥꯔꯤ, ꯑꯩ ꯅꯪꯕꯨ ꯃꯐꯝ ꯑꯁꯤꯗ ꯊꯅꯝꯕ ꯉꯝꯂꯣꯏ꯫ ꯑꯩꯒ ꯂꯥꯛꯃꯤꯟꯅꯕ ꯃꯈꯣꯏ ꯑꯅꯤꯗꯨꯗ ꯀꯤꯅꯤꯡꯉꯥꯏ ꯀꯔꯤꯁꯨ ꯂꯩꯇꯦ꯫" ꯔꯥꯖꯀꯨꯃꯥꯔꯤ ꯑꯗꯨꯅ ꯍꯥꯏꯔꯛꯂꯝꯃꯤ, "ꯐꯔꯦ, ꯃꯗꯨꯅ ꯅꯪꯒꯤ ꯑꯄꯥꯝꯕ ꯑꯣꯏꯔꯕꯗꯤ꯫ ꯑꯗꯨꯕꯨ ꯅꯪꯅ ꯑꯩꯒ ꯂꯨꯍꯣꯡꯗ꯭ꯔꯕꯗꯤ ꯑꯩ ꯄꯨꯟꯁꯤ ꯆꯨꯞꯄ ꯌꯨꯝ ꯄꯥꯟꯗꯅ ꯂꯩꯒꯅꯤ꯫" ꯖꯦꯅꯦꯔꯦꯜ ꯑꯅꯤꯗꯨꯅ ꯔꯥꯖꯀꯨꯃꯥꯔꯤ ꯑꯇꯣꯝꯕꯤꯗꯨꯁꯨ ꯃꯊꯛꯇ ꯆꯤꯡꯈꯠꯂꯝꯃꯤ꯫ ꯖꯦꯅꯦꯔꯦꯜ ꯑꯅꯤꯗꯨꯗꯤ ꯕꯦꯟꯁꯨꯔꯗꯠꯇꯒꯤ ꯊꯧꯅꯥ ꯑꯃꯗꯤ ꯃꯥꯏ ꯄꯥꯛꯄꯗꯨꯗ ꯀꯜꯂꯛꯇꯨꯅ ꯊꯧꯔꯤꯗꯨ ꯑꯃꯨꯛ ꯍꯟꯅ ꯇꯨꯔꯦꯟꯗꯨꯗ ꯊꯥꯗꯕꯤꯔꯝꯗꯦ꯫ ꯃꯍꯥꯛꯄꯨ ꯁꯤꯖꯔꯣ ꯍꯥꯏꯅ ꯃꯈꯥꯗꯨꯗ ꯑꯗꯨꯝ ꯊꯝꯂꯝꯃꯤ꯫ ꯖꯦꯅꯦꯔꯦꯜ ꯑꯅꯤꯗꯨꯅ ꯔꯥꯖꯀꯨꯃꯥꯔꯤꯁꯤꯡ ꯑꯗꯨꯗ ꯀꯤꯍꯟꯗꯨꯅ ꯃꯈꯣꯏꯕꯨ ꯀꯟꯕꯤꯔꯛꯈꯤꯕꯗꯨ ꯃꯄꯥꯗ ꯃꯕꯥꯅꯤꯡꯅꯅꯤ ꯍꯥꯏꯒꯗꯕꯅꯤ ꯍꯥꯏꯔꯝꯃꯤ꯫ ꯀꯔꯤꯒꯨꯝꯕ ꯕꯦꯟꯁꯨꯔꯗꯠꯇꯒꯤ ꯃꯇꯥꯡꯗ ꯍꯪꯂꯛꯂꯕꯗꯤ ꯃꯍꯥꯛꯇꯤ ꯎꯗꯦ ꯍꯥꯏꯒꯗꯕꯅꯤ ꯍꯥꯏꯅꯁꯨ ꯀꯤꯍꯜꯂꯝꯃꯤ꯫ ꯔꯥꯖꯀꯨꯃꯥꯔꯤ ꯑꯍꯨꯝꯗꯨꯁꯨ ꯀꯤꯕꯗꯒꯤ ꯃꯈꯣꯏ ꯑꯅꯤꯅ ꯍꯥꯏꯔꯤꯕꯗꯨ ꯇꯧꯒꯅꯤ ꯍꯥꯏꯅ ꯋꯥꯁꯛꯂꯝꯃꯤ꯫ ꯑꯗꯨꯗꯒꯤ ꯃꯈꯣꯏ ꯀꯣꯅꯨꯡꯗ ꯍꯜꯂꯛꯂꯝꯃꯤ꯫ ꯅꯤꯡꯊꯧ ꯑꯃꯗꯤ ꯃꯍꯥꯔꯥꯅꯤ ꯑꯅꯤꯗꯨꯗꯤ ꯃꯆꯥꯁꯤꯡꯗꯨ ꯑꯃꯨꯛ ꯍꯟꯅ ꯎꯕꯗ ꯍꯔꯥꯎꯕꯒꯤ ꯉꯝꯈꯩ ꯂꯩꯔꯝꯗꯦ꯫ ꯖꯦꯅꯦꯔꯦꯜ ꯑꯅꯤꯗꯨꯅ ꯔꯥꯖꯀꯨꯃꯥꯔꯤꯁꯤꯡ ꯑꯗꯨꯕꯨ ꯊꯧꯅꯥ ꯐꯅ ꯀꯔꯝꯅ ꯀꯜꯂꯛꯈꯤꯕꯒꯦ ꯍꯥꯏꯕꯗꯨ ꯅꯤꯡꯊꯧꯗ ꯁꯦꯝꯖꯤꯟ ꯁꯥꯖꯤꯟꯗꯨꯅ ꯂꯤꯔꯝꯃꯤ꯫ ꯅꯤꯡꯊꯧꯅ ꯃꯆꯥꯅꯨꯄꯤ ꯑꯍꯜ ꯑꯅꯤꯗꯨ ꯃꯈꯣꯏꯗ ꯂꯨꯍꯣꯡꯂꯒꯅꯤ ꯍꯥꯏꯔꯝꯃꯤ꯫ ꯑꯁꯣꯝꯗꯅ ꯕꯦꯟꯁꯨꯔꯗꯠꯇꯗꯨ ꯀꯝꯗꯧꯔꯤ? ꯃꯍꯥꯛꯅ ꯊꯧꯔꯤꯗꯨ ꯊꯥꯗꯔꯛꯄ ꯀꯨꯏꯅ ꯉꯥꯏꯔꯝꯃꯤ꯫ ꯑꯗꯨꯕꯨ ꯊꯧꯔꯤꯗꯨ ꯊꯥꯗꯔꯛꯇꯕꯗꯒꯤ ꯃꯍꯥꯛꯀ ꯂꯥꯛꯃꯤꯟꯅꯕ ꯑꯅꯤꯅ ꯃꯍꯥꯛꯄꯨ ꯃꯤꯅꯝꯕꯤꯔꯦ ꯍꯥꯏꯕ ꯈꯪꯂꯝꯃꯤ꯫ ꯃꯍꯥꯛꯅ ꯃꯨꯔꯨꯝ ꯃꯨꯔꯨꯝ ꯁꯣꯜꯂꯝꯃꯤ, "ꯑꯩꯕꯨ ꯃꯊꯛꯇ ꯑꯃꯨꯛ ꯍꯟꯅ ꯌꯧꯕ ꯉꯝꯂꯔꯣꯏꯗꯕ꯫" ꯇꯦꯡꯊꯥꯗꯨꯅ ꯂꯩꯕꯅ ꯃꯥꯒꯤ ꯃꯇꯦꯡ ꯄꯥꯡꯕꯤꯔꯣꯏ ꯈꯪꯗꯨꯅ ꯃꯍꯥꯛꯅ ꯍꯧꯒꯠꯂꯒ ꯀꯔꯤꯒꯨꯝꯕ ꯈꯔꯗꯤ ꯂꯩꯔꯝꯒꯅꯤ ꯈꯟꯗꯨꯅ ꯀꯣꯏꯊꯤ ꯊꯤꯔꯝꯃꯤ꯫ ꯊꯥ ꯀꯌꯥ ꯍꯧꯈꯤꯔꯝꯃꯤ꯫ ꯅꯣꯡꯃ ꯑꯌꯨꯛ ꯑꯃ ꯃꯍꯥꯛꯅ ꯀꯥꯁꯤꯡ ꯑꯗꯨꯗ ꯆꯠꯄꯗ ꯐꯛꯂꯥꯡꯗꯨꯗ ꯍꯥꯟꯅ ꯌꯥꯟꯗꯨꯅ ꯂꯩꯔꯝꯗꯕ ꯁꯦꯡꯒꯥꯎ ꯑꯃ ꯊꯦꯡꯅꯔꯝꯃꯤ꯫ ꯃꯍꯥꯛꯅ ꯁꯦꯡꯒꯥꯎꯗꯨ ꯊꯥꯡꯗꯔꯒ ꯃꯨꯟꯅ ꯌꯦꯡꯂꯝꯃꯤ꯫ ꯁꯦꯡꯒꯥꯎꯗꯨꯗꯒꯤ ꯈꯣꯟꯖꯦꯜ ꯑꯃꯅ ꯉꯛꯅ ꯍꯥꯏꯔꯛꯂꯝꯃꯤ, "ꯑꯩꯕꯨ ꯀꯔꯤ ꯇꯧꯖꯧ ꯍꯥꯏꯕꯅꯣ?" ꯕꯦꯟꯁꯨꯔꯗꯠꯇꯅ ꯍꯥꯏꯔꯝꯃꯤ, "ꯑꯩꯕꯨ ꯃꯐꯝ ꯑꯁꯤꯗꯒꯤ ꯃꯊꯛꯀꯤ ꯂꯩꯕꯥꯛꯇ ꯄꯨꯕꯤꯌꯨ꯫" ꯈꯨꯗꯛꯇ ꯕꯦꯟꯁꯨꯔꯗꯠꯇ ꯁꯦꯡꯒꯥꯎꯗꯨ ꯄꯥꯏꯔꯒ ꯇꯨꯔꯦꯜ ꯃꯄꯥꯟꯗ ꯂꯦꯞꯇꯨꯅ ꯂꯩꯔꯝꯃꯤ꯫ ꯃꯍꯥꯛꯅ ꯁꯦꯡꯒꯥꯎꯗꯨꯗ ꯌꯥꯝꯅ ꯐꯖꯕ ꯖꯍꯥꯖ ꯑꯃ ꯄꯤꯕꯤꯅꯕ ꯍꯥꯏꯖꯔꯝꯃꯤ꯫ ꯖꯍꯥꯖꯇꯨꯒꯤ ꯐꯤꯔꯥꯟꯗ ꯂꯨꯍꯨꯞ ꯑꯍꯨꯝꯒꯤ ꯅꯤꯡꯊꯧ ꯍꯥꯏꯅ ꯊꯥꯔꯝꯃꯤ꯫ ꯕꯦꯟꯁꯨꯔꯗꯠꯇ ꯖꯍꯥꯖꯇꯨꯗ ꯀꯥꯔꯝꯃꯤ, ꯑꯗꯨꯒ ꯔꯥꯖꯀꯨꯃꯥꯔꯤ ꯑꯗꯨꯅ ꯂꯩꯔꯤꯕ ꯃꯐꯝꯗꯨꯗ ꯂꯥꯛꯂꯝꯃꯤ꯫ ꯃꯍꯥꯛꯅ ꯃꯐꯝꯗꯨ ꯌꯧꯕꯒ ꯙꯣꯟ ꯕꯦꯟ ꯈꯣꯡꯂꯝꯃꯤ꯫ ꯃꯤꯄꯨꯝ ꯈꯨꯗꯤꯡꯃꯛ ꯊꯣꯡꯅꯥꯎꯗꯒꯤ ꯌꯦꯡꯊꯣꯔꯛꯂꯝꯃꯤ꯫ ꯅꯤꯡꯊꯧꯗꯨꯁꯨ ꯎꯔꯝꯃꯤ꯫ ꯃꯍꯥꯛꯅ ꯍꯥꯏꯔꯝꯃꯤ, "ꯃꯁꯤꯒꯤ ꯅꯤꯡꯊꯧ ꯑꯁꯤꯗꯤ ꯁꯛꯇꯤ ꯌꯥꯝꯅ ꯂꯩꯕ ꯅꯤꯡꯊꯧ ꯑꯣꯏꯔꯝꯒꯅꯤ꯫ ꯃꯍꯥꯛꯇꯤ ꯂꯨꯍꯨꯞ ꯑꯍꯨꯝ ꯂꯩ, ꯑꯩꯒꯤꯗꯤ ꯑꯃꯈꯛꯇꯅꯤ꯫" ꯃꯍꯥꯛꯅ ꯂꯝꯂꯥꯟꯕ ꯅꯨꯄꯥ ꯑꯗꯨꯕꯨ ꯇꯔꯥꯝꯅ ꯑꯣꯛꯂꯝꯃꯤ꯫ ꯃꯍꯥꯛꯀꯤ ꯀꯣꯅꯨꯡꯗ ꯂꯥꯛꯅꯕ ꯕꯥꯇꯣꯟꯁꯨ ꯇꯧꯔꯝꯃꯤ꯫ ꯃꯉꯣꯟꯗ ꯃꯆꯥꯅꯨꯄꯤ ꯑꯇꯣꯝꯕꯤꯗꯨ ꯂꯨꯍꯣꯡꯒꯦ ꯈꯜꯂꯝꯃꯤ꯫ ꯔꯥꯖꯀꯨꯃꯥꯔꯤ ꯑꯇꯣꯝꯕꯤ ꯑꯗꯨꯗꯤ ꯀꯅꯥꯗꯁꯨ ꯂꯨꯍꯣꯡꯉꯨ ꯍꯥꯏꯕꯁꯨ ꯌꯥꯗ꯭ꯔꯦ꯫ ꯕꯦꯟꯁꯨꯔꯗꯠꯇꯅ ꯀꯣꯅꯨꯡ ꯊꯥꯗꯣꯛꯇꯨꯅ ꯆꯠꯈꯤꯕꯗꯨ ꯐꯅꯌꯥꯝ ꯀꯨꯏꯔꯕꯅꯤꯅ ꯅꯤꯡꯊꯧꯅꯁꯨ ꯃꯍꯥꯛꯄꯨ ꯃꯁꯛ ꯈꯪꯂꯝꯗꯦ꯫ ꯅꯤꯡꯊꯧꯗꯨꯅ ꯚꯦꯟꯁꯨꯔꯗꯠꯇꯗ ꯍꯥꯏꯔꯝꯃꯤ, "ꯍꯦ ꯁꯛꯇꯤ ꯂꯩꯔꯕ ꯅꯤꯡꯊꯧ, ꯑꯆꯧꯕ ꯆꯥꯛꯂꯦꯟ ꯑꯃ ꯆꯥꯃꯤꯟꯅꯁꯤ, ꯑꯗꯨꯒ ꯑꯩꯒꯤ ꯏꯆꯥꯅꯨꯄꯤ ꯑꯇꯣꯝꯕꯤꯁꯤ ꯅꯉꯣꯟꯗ ꯊꯥꯖꯒꯦ꯫" ꯚꯦꯟꯁꯨꯔꯗꯠꯇ ꯋꯥꯐꯝꯗꯨ ꯇꯥꯕꯗ ꯌꯥꯝꯅ ꯍꯔꯥꯎꯔꯝꯃꯤ꯫ ꯑꯆꯧꯕ ꯆꯥꯛꯂꯦꯟ ꯑꯃ ꯆꯥꯗꯨꯅ ꯃꯌꯥꯝꯗꯨ ꯅꯨꯡꯉꯥꯏꯔꯝꯃꯤ꯫ ꯑꯗꯨꯕꯨ ꯔꯥꯖꯀꯨꯃꯥꯔꯤ ꯑꯇꯣꯝꯕꯤꯗꯨꯗꯤ ꯚꯦꯟꯁꯨꯔꯗꯠꯇꯒꯤ ꯋꯥꯈꯜ ꯈꯟꯗꯨꯅ ꯅꯨꯡꯉꯥꯏꯇꯅ ꯂꯩꯔꯝꯃꯤ꯫ ꯆꯥꯛꯂꯦꯟ ꯑꯗꯨ ꯂꯣꯏꯔꯒ ꯅꯤꯡꯊꯧꯗꯨꯅ ꯃꯆꯥꯅꯨꯄꯤ ꯑꯇꯣꯝꯕꯤꯗ ꯍꯥꯏꯔꯝꯃꯤ, "ꯏꯆꯥꯅꯨꯄꯤ, ꯁꯛꯇꯤ ꯂꯩꯔꯕ ꯅꯤꯡꯊꯧ ꯑꯁꯤꯅ ꯅꯪꯒ ꯂꯨꯍꯣꯡꯁꯤ ꯍꯥꯏꯔꯦ꯫" ꯔꯥꯖꯀꯨꯃꯥꯔꯤ ꯑꯗꯨꯅ ꯈꯨꯝꯂꯛꯂꯝꯃꯤ, "ꯏꯄꯥ ꯏꯕꯨꯡꯉꯣ, ꯑꯩꯕꯨ ꯂꯨꯍꯣꯡꯕꯤꯒꯅꯨ, ꯑꯩ ꯏꯊꯟꯇ ꯂꯩꯖꯒꯦ꯫" ꯑꯗꯨꯗꯒꯤ ꯚꯦꯟꯁꯨꯔꯗꯠꯇꯅ ꯃꯉꯣꯟꯗ ꯑꯣꯟꯁꯤꯜꯂꯛꯂꯒ ꯍꯥꯏꯔꯛꯂꯝꯃꯤ, "ꯀꯔꯤꯒꯨꯝꯕ ꯑꯩꯅ ꯚꯦꯟꯁꯨꯔꯗꯠꯇ ꯑꯣꯏꯔꯝꯂꯕꯗꯤ ꯄꯥꯎꯈꯨꯝꯗꯨ ꯆꯞ ꯃꯥꯟꯅꯅ ꯄꯤꯒꯗ꯭ꯔꯥ?" ꯔꯥꯖꯀꯨꯃꯥꯔꯤꯗꯨ ꯃꯉꯣꯟꯗ ꯃꯨꯟꯅ ꯌꯦꯡꯗꯨꯅ ꯂꯩꯔꯝꯃꯤ꯫ ꯚꯦꯟꯁꯨꯔꯗꯠꯇꯅ ꯃꯈꯥ ꯇꯥꯔꯝꯃꯤ, "ꯔꯥꯖꯀꯨꯃꯥꯔꯤ, ꯑꯩ ꯅꯪꯒꯤ ꯚꯦꯟꯁꯨꯔꯗꯠꯇꯅꯤ꯫" ꯚꯦꯟꯁꯨꯔꯗꯠꯇꯅ ꯅꯤꯡꯊꯧ ꯃꯍꯥꯔꯥꯅꯤꯗ ꯃꯥꯒꯤ ꯋꯥꯔꯤ ꯄꯨꯝꯕꯗꯨ ꯂꯤꯔꯝꯃꯤ꯫ ꯅꯤꯡꯊꯧꯗꯨꯅ ꯃꯈꯨꯠ ꯇꯤꯡꯊꯣꯛꯂꯒ ꯍꯥꯏꯔꯛꯂꯝꯃꯤ, "ꯚꯦꯟꯁꯨꯔꯗꯠꯇ, ꯑꯩꯒꯤ ꯏꯆꯥꯅꯨꯄꯤ ꯔꯥꯖꯀꯨꯃꯥꯔꯤ ꯑꯇꯣꯝꯕꯤꯁꯤ ꯅꯉꯣꯟꯗ ꯂꯨꯍꯣꯡꯂꯒꯅꯤ꯫ ꯅꯪꯕꯨ ꯅꯝꯊꯥꯛ ꯇꯧꯔꯝꯕ ꯃꯈꯣꯏ ꯑꯅꯤꯗꯨ ꯂꯩꯕꯥꯛ ꯑꯁꯤꯗꯒꯤ ꯇꯥꯟꯊꯣꯛꯂꯒꯅꯤ꯫ ꯅꯪꯅ ꯃꯈꯣꯏꯕꯨ ꯑꯃꯨꯛ ꯍꯟꯅ ꯎꯕ ꯐꯪꯂꯔꯣꯏ꯫" ꯑꯁꯨꯝꯅ ꯚꯦꯟꯁꯨꯔꯗꯠꯇ ꯑꯃꯗꯤ ꯔꯥꯖꯀꯨꯃꯥꯔꯤ ꯑꯇꯣꯝꯕꯤꯗꯨ ꯑꯆꯧꯕ ꯆꯥꯛꯂꯦꯟꯒ ꯂꯣꯏꯅꯅ ꯌꯥꯝꯅ ꯆꯥꯎꯅ ꯂꯨꯍꯣꯡꯂꯝꯃꯤ꯫ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤ ꯂꯤꯕꯗ ꯁꯣꯏꯈꯤꯕ ꯌꯥꯎꯔꯕꯁꯨ ꯇꯥꯕꯤꯔꯤꯕ ꯄꯨꯝꯅꯃꯛꯅ ꯉꯥꯛꯄꯤꯅꯕ ꯅꯣꯂꯨꯛꯅ ꯍꯥꯏꯖꯔꯤ꯫